시로 간단 떠지고. ꯍꯣꯏ ꯅꯨꯄꯤ ꯉꯥꯡ ꯌꯥꯎꯀꯣ ꯍꯣꯔꯦꯟ ꯃꯊꯣꯡ ꯆꯥꯅꯔꯣꯏ ꯌꯥꯝ ꯇꯧꯗ ꯐꯅꯤ ꯄꯣꯠꯇꯤꯅꯦ ꯂꯣꯀꯦꯜ ꯑꯩꯈꯣꯏ ꯁ꯭ꯋꯥꯏ ꯄꯣꯠ ꯇꯧꯁꯤꯀꯣ ꯑꯩꯈꯣꯏ ꯁ꯭ꯋꯥꯏꯅ ꯐꯕ ꯇꯧꯁꯤ ꯇꯧꯁꯤ. ꯑꯩꯁꯨ ꯈꯔ ꯌꯥꯎꯒꯦ ꯉꯁꯤꯗꯤ. ꯑꯦ ꯍꯩꯅꯒꯗ꯭ꯔꯣ ꯅꯪꯕꯣ ꯊꯛꯇꯦ ꯍꯥꯏꯗꯦꯅꯦ ꯅꯪꯕꯣ ꯇꯣꯏꯅ ꯊꯛꯇꯦ ꯍꯥꯏꯕ ꯋꯥꯅꯤ. ꯑꯗꯨꯝ ꯅꯣꯡ ꯐꯥꯗꯣꯛꯇꯤ ꯀꯩꯁꯨ ꯀꯥꯏꯗꯦꯗ. ꯌꯥꯏꯗ ꯌꯥꯏꯗ ꯊꯧ ꯊꯛꯄꯕꯨ ꯀꯩꯗꯧꯋꯦꯒꯦ ꯑꯩꯗꯤ ꯐꯨꯜꯗ ꯊꯛꯀꯅꯤ. ꯌꯥꯔꯦ ꯑꯣꯖꯥ 시는 그래도 ꯈꯤꯇꯪ ꯇꯧꯕꯤꯔꯛꯑꯅꯨ ꯁꯦꯟꯅ ꯉꯝꯃꯣꯏꯀꯣ ꯑꯍꯤꯡ ꯈꯨꯗꯤꯡꯁꯨ ꯑꯩꯅ ꯃꯣꯏꯒꯤ ꯊꯣꯡꯒꯥꯟꯗ ꯂꯦꯞꯄ ꯑꯗꯣ ꯉꯔꯥꯡꯈꯩꯗꯤ ꯎꯕ ꯐꯪꯗꯦ. ꯀꯅꯥꯝꯇꯅ ꯃꯥꯒꯤ ꯋꯥꯕꯤꯕꯒꯤ ꯍꯛ ꯂꯩꯇꯦ. ꯑꯩ ꯅꯨꯄꯤꯒꯤꯗꯃꯛꯇꯗꯤ ꯃꯄꯨꯔꯣꯏꯕ ꯑꯩ ꯏꯆꯥꯎ ꯆꯥꯎ ꯂꯩꯔꯤ. ꯅꯨꯡꯁꯤꯗ ꯂꯩꯕ ꯅꯪꯒꯤ ꯍꯛꯇꯨꯗꯒꯤ ꯅꯨꯡꯁꯤꯗ ꯂꯩꯕ ꯑꯩꯒꯤ ꯍꯛꯅ ꯌꯥꯝ ꯆꯥꯎꯅ ꯍꯦꯜꯂꯤ. ꯅꯪ ꯃꯥꯒꯤ ꯀꯔꯤ ꯑꯣꯏꯔꯤ ꯍꯥ ꯅꯪ ꯃꯥꯒꯤ ꯉꯔꯥꯡ ꯁꯣꯏꯔꯣ ꯁꯤꯕꯣ? 이싱가디 쫄랑는 거. 버서이 파이브를 잉잉 파이고. 어디 매암 사토고. 옥들수 에이 하박게바. ꯍꯣꯏ ꯍꯣꯏ ꯅꯪꯁꯨ ꯆꯥꯊꯣꯛ. ꯌꯥꯅꯤ ꯀꯩꯁꯨ ꯇꯧꯔꯣꯏ. ꯅꯪꯁꯨ ꯆꯥꯊꯣꯛꯎ ꯀꯥꯏꯅ. ꯃꯁꯤ ꯄꯨꯈꯝꯁꯤꯅ ꯃꯃꯥꯏꯗ ꯊꯣꯝꯃꯤꯁꯦ. 니보 시로 간단 떠지고. ꯍꯣꯏ ꯅꯨꯄꯤ ꯉꯥꯡ ꯌꯥꯎꯀꯣ ꯍꯣꯔꯦꯟ ꯃꯊꯣꯡ ꯆꯥꯅꯔꯣꯏ ꯌꯥꯝ ꯇꯧꯗ ꯐꯅꯤ ꯄꯣꯠꯇꯤꯅꯦ ꯂꯣꯀꯦꯜ ꯑꯩꯈꯣꯏ ꯁ꯭ꯋꯥꯏ ꯄꯣꯠ ꯇꯧꯁꯤꯀꯣ ꯑꯩꯈꯣ이 ꯁ꯭ꯋꯥꯏꯅ ꯐꯕ तौसी तौसी. ꯑꯩꯁꯨ ꯈꯔ ꯌꯥꯎꯒꯦ ꯉꯁꯤꯗꯤ. ꯑꯦ ꯍꯩꯅꯒꯗ꯭ꯔꯣ ꯅꯪꯕꯣ ꯊꯛꯇꯦ ꯍꯥꯏꯗꯦꯅꯦ ꯅꯪꯕꯣ ꯇꯣꯏꯅ ꯊꯛꯇꯦ ꯍꯥꯏꯕ ꯋꯥꯅꯤ. ꯑꯗꯨꯝ ꯅꯣꯡ ꯐꯥꯗꯣꯛꯇꯤ ꯀꯩꯁꯨ ꯀꯥꯏꯗꯦꯗ. ꯌꯥꯏꯗ ꯊꯧ ꯊꯛꯄꯕꯨ ꯀꯩꯗꯧꯋꯦꯒꯦ ꯑꯩꯗꯤ ꯐꯨꯜꯗ ꯊꯛꯀꯅꯤ. ꯌꯥꯔꯦ 어자 시는 그래도 खितौ비라노 ꯁꯦꯟꯅ ꯉꯝꯃꯣꯏꯀꯣ ꯑꯍꯤꯡ ꯈꯨꯗꯤꯡꯁꯨ ꯑꯩꯅ ꯃꯣꯏꯒꯤ ꯊꯣꯡꯒꯥꯟꯗ ꯂꯦꯞꯄ ꯑꯗꯣ ꯉꯔꯥꯡꯈꯩꯗꯤ ꯎꯕ ꯐꯪꯗꯦ. ꯀꯅꯥꯝꯇꯅ ꯃꯥꯒꯤ ꯋꯥꯕꯤꯕꯒꯤ ꯍꯛ ꯂꯩꯇꯦ. ꯑꯩ ꯅꯨꯄꯤꯒꯤꯗꯃꯛꯇꯗꯤ ꯃꯄꯨꯔꯣꯏꯕ ꯑꯩ ꯏꯆꯥꯎ ꯆꯥꯎ ꯂꯩꯔꯤ. ꯅꯨꯡꯁꯤꯗ ꯂꯩꯕ ꯅꯪꯒꯤ ꯍꯛꯇꯨꯗꯒꯤ ꯅꯨꯡꯁꯤꯗ ꯂꯩꯕ ꯑꯩꯒꯤ ꯍꯛꯅ ꯌꯥꯝ ꯆꯥꯎꯅ ꯍꯦꯜꯂꯤ. ꯅꯪ ꯃꯥꯒꯤ ꯀꯔꯤ ꯑꯣꯏꯔꯤ ꯍꯥ ꯅꯪ ꯃꯥꯒꯤ ꯉꯔꯥꯡ ꯁꯣꯏꯔꯣ ꯁꯤꯕꯣ? 이싱가디 쫄랑는 거. 버서이 파이브를 잉잉 파이고. 어디 매암 사토고. 옥들수 에이 하박게바. ꯍꯣꯏ ꯍꯣꯏ ꯅꯪꯁꯨ ꯆꯥꯊꯣꯛ. ꯌꯥꯅꯤ ꯀꯩꯁꯨ ꯇꯧꯔꯣꯏ. ꯅꯪꯁꯨ ꯆꯥꯊꯣꯛꯎ ꯀꯥꯏꯅ. ꯃꯁꯤ ꯄꯨꯈꯝꯁꯤꯅ ꯃꯃꯥꯏꯗ ꯊꯣꯝꯃꯤꯁꯦ.